ꯂꯩꯀꯥꯏꯗ ꯆꯠ ꯆꯠꯇꯨꯅ ꯍꯋꯥꯏꯖꯥꯔ ꯌꯣꯟꯕꯤ ꯅꯨꯄꯤ ꯑꯃꯒꯤ ꯍꯋꯥꯏꯖꯥꯔ ꯂꯩꯗꯨꯅ ꯆꯥꯔꯨꯕ ꯃꯤꯑꯣꯏ ꯅꯤꯄꯥꯟ ꯂꯥꯏꯀꯠꯅꯈ꯭ꯔꯦ꯫ ꯄꯥꯎ ꯑꯁꯤꯅ ꯍꯥꯏ, ꯍꯋꯥꯏꯖꯥꯔ ꯆꯥꯔꯨꯕꯗꯒꯤ ꯂꯥꯏꯀꯠꯅꯕꯒꯤ ꯊꯧꯗꯣꯛ ꯑꯗꯨ ꯀꯛꯆꯤꯡꯒꯤ ꯇꯣꯉꯥꯟ ꯇꯣꯉꯥꯟꯕ ꯂꯩꯀꯥꯏꯗ ꯊꯣꯛꯈꯤꯕꯅꯤ꯫ ꯍꯋꯥꯏꯖꯥꯔ ꯆꯥꯔꯨꯕ ꯃꯤꯑꯣꯏꯁꯤꯡ ꯑꯗꯨ ꯀꯛꯆꯤꯡ ꯐꯧꯁꯨꯄꯥꯠ, ꯀꯛꯆꯤꯡ ꯃꯣꯏꯔꯥꯡꯊꯦꯝ ꯑꯃꯁꯨꯡ ꯀꯛꯆꯤꯡ ꯆꯨꯃꯥꯡ ꯂꯩꯀꯥꯏꯁꯤꯡꯗꯒꯤꯅꯤ ꯍꯥꯏꯔꯦ꯫ ꯃꯃꯥꯡꯗꯒꯤ ꯍꯧꯅ ꯍꯋꯥꯏꯖꯥꯔ ꯂꯣꯜꯂꯒ ꯂꯩꯀꯥꯏꯒꯤ ꯌꯨꯝ ꯌꯨꯝꯗ ꯆꯠꯇꯨꯅ ꯍꯋꯥꯏꯖꯥꯔ ꯌꯣꯟꯕꯒꯤ ꯊꯕꯛ ꯇꯧꯕ ꯀꯛꯆꯤꯡ ꯐꯧꯁꯨꯄꯥꯠꯇꯒꯤ ꯑꯍꯜ ꯑꯃꯅ ꯊꯥ ꯑꯁꯤꯒꯤ ꯇꯥꯡ 25ꯗ ꯂꯩꯀꯥꯏꯁꯤꯡ ꯑꯁꯤꯗ ꯆꯠꯇꯨꯅ ꯍꯋꯥꯏꯖꯥꯔ ꯌꯣꯜꯂꯝꯕꯗꯒꯤ ꯂꯩꯗꯨꯅ ꯆꯥꯔꯨꯕꯅꯤ ꯍꯥꯏꯔꯦ꯫ ꯍꯋꯥꯏꯖꯥꯔ ꯆꯥꯔꯨꯕꯗꯒꯤ ꯑꯣꯏꯔꯝꯒꯅꯤ ꯆꯤꯡꯅꯕꯗꯒꯤ ꯑꯍꯥꯟꯕꯒꯤ ꯑꯣꯏꯅ ꯀꯛꯆꯤꯡ ꯃꯣꯏꯔꯥꯡꯊꯦꯝ ꯂꯩꯀꯥꯏꯗꯒꯤ ꯅꯥꯎꯔꯦꯝ ꯕꯤꯁ꯭ꯋꯥꯖꯤꯠ, ꯆꯍꯤ 45, ꯃꯍꯥꯛꯀꯤ ꯂꯣꯏꯅꯕꯤ ꯅꯥꯎꯔꯦꯝ ꯑꯣꯡꯕꯤ ꯕꯤꯖꯤꯌꯥ, ꯆꯍꯤ 35 ꯍꯥꯏꯔꯤꯕ ꯃꯤꯑꯣꯏ ꯑꯅꯤ ꯑꯁꯤ ꯊꯥ ꯑꯁꯤꯒꯤ ꯇꯥꯡ 26ꯇ ꯑꯣꯕ ꯐꯥꯏꯕ ꯇꯧꯔꯛꯄꯗꯒꯤ ꯀꯛꯆꯤꯡꯒꯤ ꯀꯝꯃ꯭ꯌꯨꯅꯤꯇꯤ ꯍꯦꯜꯊ ꯁꯦꯟꯇꯔꯗ ꯄꯨꯈꯠꯇꯨꯅ ꯂꯥꯏꯀꯠꯅꯈꯤ꯫ ꯃꯗꯨꯒꯤ ꯃꯇꯨꯡ ꯀꯛꯆꯤꯡ ꯆꯨꯃꯥꯡ ꯂꯩꯀꯥꯏꯗꯒꯤ ꯀꯦ ꯁꯔꯠ, ꯆꯍꯤ 60, ꯀꯦ ꯖꯦꯅꯤꯇꯥ, ꯀꯛꯆꯤꯡ ꯐꯧꯁꯨꯄꯥꯠꯇꯒꯤ ꯀꯩꯁꯥꯝ ꯅꯦꯟꯁꯤ, ꯆꯍꯤ 11, ꯀꯩꯁꯥꯝ ꯀꯨꯃꯥꯔ, ꯆꯍꯤ 55, ꯃꯌꯥꯡꯂꯝꯕꯝ ꯕꯤꯟꯗꯤꯌꯥ, ꯆꯍꯤ 20, ꯑꯃꯁꯨꯡ ꯃꯣꯏꯔꯥꯡꯊꯦꯝ ꯃꯦꯅꯦꯀꯥ, ꯆꯍꯤ 32 ꯍꯥꯏꯔꯤꯕ ꯃꯤꯑꯣꯏꯁꯤꯡ ꯑꯁꯤ ꯉꯔꯥꯡ ꯑꯣꯕ ꯐꯥꯏꯕ ꯇꯧꯔꯛꯄꯗꯒꯤ ꯀꯛꯆꯤꯡꯒꯤ CHCꯗ ꯃꯈꯣꯏꯁꯨ ꯄꯨꯈꯠꯇꯨꯅ ꯂꯥꯏꯀꯠꯅꯈꯤ ꯍꯥꯏꯔꯤ꯫ ꯑꯃꯔꯣꯝꯗ ꯑꯣꯕ ꯐꯥꯏꯕ ꯇꯧꯔꯛꯄꯗꯒꯤ ꯂꯥꯏꯀꯠꯅꯔꯤꯕ ꯏꯃꯨꯡꯒꯤ ꯃꯤꯑꯣꯏꯁꯤꯡꯅ ꯐꯣꯡꯗꯣꯔꯛꯄꯒꯤ ꯃꯇꯨꯡ ꯏꯟꯅꯗꯤ, ꯍꯋꯥꯏꯖꯥꯔ ꯑꯗꯨ ꯊꯣꯡꯂꯒ ꯆꯥꯔꯨꯕ ꯃꯤꯑꯣꯏꯁꯤꯡꯅ ꯍꯛꯆꯥꯡ ꯅꯨꯡꯉꯥꯏꯔꯛꯇꯕ ꯃꯇꯝꯗ ꯐꯥꯔꯃꯥꯁꯤꯗꯒꯤ ꯍꯤꯗꯥꯛ ꯈꯔ ꯂꯩꯔꯒ ꯆꯥꯕꯗ ꯑꯗꯨꯃꯛ ꯐꯈꯤ꯫ ꯑꯗꯨꯕꯨ ꯍꯋꯥꯏꯖꯥꯔ ꯑꯗꯨ ꯃꯦꯠꯂꯒ ꯆꯥꯔꯨꯕꯁꯤꯡꯅ ꯑꯣꯕ ꯐꯥꯏꯕ ꯇꯧꯔꯛꯄꯗ ꯐꯠꯇꯕꯗꯒꯤ CHCꯗ ꯄꯨꯈꯠꯇꯨꯅ ꯂꯥꯏꯀꯠꯅꯈꯤꯕꯅꯤ ꯍꯥꯏꯔꯤ꯫